سورة الأنبياء نمبر كن ما بندقي. أعوذ بالله من الشيطان الرجيم. بسم الله الرحمن الرحيم. ومن يقل منهم إني إله من دونه فذلك نجزيه جهنم كذلك نجزي الظالمين. أولم ير الذين كفروا أن السماوات والأرض كانتا رتقا ففتقناهما وجعلنا من الماء كل شيء حي أفلا يؤمنون. وجعلنا في الأرض رواسي أن تميد بهم وجعلنا فيها فجاجا سبلا لعلهم يهتدون. وجعلنا السماء سقفا محفوظا وهم عن آياتها معرضون. وهو الذي خلق الليل والنهار والشمس والقمر كل في فلك يسبحون. Kanagumbana hairaba makhoigi manungdagi tasyanamak aisu lai amani haidi aisu mapu amani aisu order haiba ngammi aisu fatwa to piba ngammi na hairaba mahak tanattana mahak adubu aisu laini lai amani mahak tanattana mahak adubu sasti pigani aikoina jahannamna asumna aikoina sasti pi aranba tawbasingbu. Firaun nasu haikidna ahamda Firaun haikrima karsi aisu ahamda mana haiba paukhumde musada karineba imai mai khoi ipa ipugi chanarul mayam sinema thuduk pad nasna onina lawthok kan ilak mane sinema man saukrisi adi matungda summukna pade aisu ngamine de hailakpane sinema haikrisi namrud nasu adugi Firaun gi karido wakhallondo akhoi mi marak sirasu hojik mayam akhoi u phangdane aisu ngammi krana ay gunakar du aina puge kai soiro sisu 100% chumma mi krana mayam mi marak sirasu tho ime udabra thajadaba singna madudi asman sing amasung prithvi anisi apunba matum amatta oirambani adubu sedat pikhibani Allah na makhoi anibu amana amadagi aduga sembi khibani aikoina isingdagi ahingba jiba khudingmak adu oirabadi makhoina thaja khiroidra udabra hajigi file se kanano subject se udabra se kanano udabra se Allah na hai awalam yara alladhina kafaru nafsu khandra kafir singna udabra alladhina kafaru singna udabra khandra kari khandra anna samawati wal arda asman sing amasung prithvi si punna lerami pakchin lerami kanata ratkan fa fataqnahuma adu ain sega akun segai kubini ani ana ising dena tersama isi am to ermidul loya asman jamin tongan to lerama teba ising sidai kullu shay'in hayyin maka Allah karam la pudi adune zahir si asman jamin si tongan le asman su prithvi tongan leram baratewa ilai subhana Allah na sem makanda amato leram amato ramde asman tongan jamin tongan asman ba teres tongan sem gre adu prithvi sem ko tongan sem aduni zahir si science ki londan si science tamba singna big bang na hai tu big bang aduni si thambi bani aikoina prithvida chetna khillaba chingjau sing natrabadi masina lenglam gadabani makhoi ga loinana aduga aikoina sembi khibani maduda paklaba fauna famsing lambi sing oina makhoi bu lamjing binaba jing da sulambi me am fauna fam hutna khotun tawri me am do
ꯍꯧꯖꯤꯛꯁꯨ ꯇꯧꯔꯤ ꯍꯥꯟꯅꯗꯩꯁꯨ ꯂꯩꯗꯅ ꯁꯤ ꯂꯣꯏꯅ ꯑꯜꯂꯥꯍꯅ ꯂꯦꯞꯁꯤꯜꯂꯤꯁꯦ ꯑꯗꯨꯒ ꯁꯦꯝꯕꯤꯈꯤꯕꯅꯤ ꯑꯩꯈꯣꯏꯅ ꯑꯁꯃꯥꯟꯕꯨ ꯌꯨꯝꯊꯛ ꯑꯣꯏꯅ ꯅꯤꯡꯊꯤꯖꯅ ꯉꯥꯛ ꯁꯦꯟꯕꯤꯔꯕ ꯑꯗꯨꯕꯨ ꯃꯈꯣꯏꯅ ꯁꯠ ꯑꯣꯏꯅ ꯂꯩ ꯍꯥꯏꯕꯁꯤ ꯑꯩꯈꯣꯏꯅ ꯈꯟꯕ ꯇꯥꯔꯦꯕ ꯁꯠ ꯑꯣꯏꯅ ꯂꯩ ꯍꯥꯏꯔꯕꯅꯤꯅ ꯑꯁꯃꯥꯟꯁꯤ ꯁꯠ ꯑꯃ ꯂꯩ ꯁꯠ ꯑꯩꯈꯣꯏꯅ ꯎꯔꯁꯨ ꯎꯗ꯭ꯔꯁꯨ ꯌꯨꯝꯊꯛꯇꯨ ꯁꯠꯇꯨ ꯌꯥꯝꯅ ꯍꯦꯐꯥꯖꯠ ꯇꯧꯔꯤꯕ ꯁꯠ ꯀꯅꯥꯝ ꯂꯥꯡꯈꯠꯄ ꯉꯝꯗꯕ ꯐꯔꯤꯁꯇꯥꯐꯥꯎ ꯆꯪ ꯉꯝꯗꯕ ꯍꯥꯏꯕ ꯇꯥꯔꯦ ꯁꯥꯏꯟꯁꯇ ꯈꯪꯕ ꯍꯧꯖꯤꯛꯐꯥꯎꯗ ꯑꯣꯖꯣꯟ ꯂꯌꯥꯔꯅ ꯑꯃ ꯁꯦꯝꯃꯤ ꯑꯗꯒꯤ ꯅꯨꯃꯤꯠꯇꯒꯤ ꯊꯣꯛꯂꯛꯄ ꯒ꯭ꯌꯥꯁ ꯃꯌꯥꯝ ꯑꯩꯈꯣꯏꯗ ꯁꯣꯛꯍꯟꯕ ꯌꯥꯕ ꯉꯥꯛꯊꯣꯛꯑꯦꯅ ꯑꯗꯨꯐꯥꯎꯗꯤ ꯈꯪꯉꯦ ꯉꯥꯛ ꯁꯦꯟꯕꯤꯔ ꯑꯗꯨꯕꯨ ꯃꯈꯣꯏꯅ ꯃꯁꯤꯒꯤ ꯈꯨꯗꯝꯁꯤꯡꯗꯒꯤ ꯂꯩꯊꯣꯛꯏ ꯁꯤ ꯌꯥꯝꯅ ꯌꯥꯝꯃ ꯈꯨꯗꯝ ꯃꯌꯥꯝ ꯂꯩ ꯁꯤ ꯃꯈꯣꯏ ꯈꯟꯖꯗꯕꯅꯅꯦꯕ ꯁꯤ ꯃꯈꯣꯏ ꯂꯩꯊꯣꯛꯏꯅꯦꯕ ꯁꯤꯁꯦ ꯃꯥꯅꯅꯤ ꯁꯦꯝꯕꯤꯈꯤꯕꯗꯨ ꯑꯍꯤꯡ ꯑꯃꯗꯤ ꯅꯨꯡꯊꯤꯜ ꯑꯃꯁꯨꯡ ꯅꯨꯃꯤꯠ ꯑꯃꯗꯤ ꯊꯥ ꯃꯈꯣꯏ ꯈꯨꯗꯤꯡꯃꯛ ꯃꯥꯒꯤ ꯃꯥꯒꯤ ꯂꯝꯕꯤꯗ ꯇꯥꯎꯗꯨꯅ ꯅꯨꯃꯤꯠ ꯆꯠꯄꯅꯤ ꯊꯥ ꯊꯋꯥꯟꯃꯤꯆꯥꯛꯁꯦ ꯃꯥꯏ ꯃꯥꯏ ꯑꯣꯔꯕꯤꯠꯇ ꯂꯩꯌꯦꯕ ꯃꯥꯏ ꯃꯥꯏ ꯃꯐꯝꯗꯣ ꯆꯠꯐꯝ ꯊꯣꯛꯄꯗꯣ ꯗꯂꯥꯟ ꯆꯠꯅꯕ ꯁꯦꯝꯈꯤꯕ ꯃꯐꯝꯗꯣ ꯑꯗꯨꯒꯤ ꯍꯣꯡꯗꯦꯕ ꯁꯤꯁꯇꯦꯝ ꯑꯗꯨ ꯃꯐꯝꯗꯨꯗ ꯆꯠꯂꯦ ꯄꯤꯈꯤꯗ꯭ꯔꯦ ꯑꯩꯈꯣꯏꯅ ꯀꯅꯥ ꯑꯃꯗꯨ ꯂꯩꯇ꯭ꯔꯗꯤ ꯀꯅꯥꯅ ꯑꯗꯨ ꯆꯥꯡ ꯅꯥꯏꯅ ꯆꯠꯍꯟꯕ ꯉꯝꯗꯣꯏꯅꯣ ꯃꯇꯝꯗꯨꯗ ꯚꯥꯞ ꯇꯥꯕ ꯉꯝꯗ꯭ꯔꯁꯨ ꯍꯧꯖꯤꯛꯇꯤ ꯁꯥꯏꯟꯁ ꯈꯪꯉꯕꯅꯤꯅ ꯚꯥꯞ ꯇꯥꯔꯦ ꯃꯥꯏ ꯃꯥꯏ ꯑꯣꯏꯕ ꯐꯂꯛꯁꯤ ꯐꯂꯛ ꯍꯥꯏꯅ ꯍꯥꯏꯔꯁꯨ ꯑꯣꯔꯕꯤꯠꯅꯤ ꯍꯥꯏꯁꯨ ꯈꯪꯉꯦ ꯐꯤ ꯐꯂꯛꯀꯤꯟ ꯍꯥꯏꯁꯤ ꯄꯤꯈꯤꯗ꯭ꯔꯦ ꯑꯩꯈꯣꯏꯅ ꯀꯅꯥꯒꯨꯝꯕ ꯇꯥꯏꯕꯪ ꯃꯤ ꯑꯃꯠꯇꯗ ꯅꯪꯒꯤ ꯅꯃꯥꯡꯗ ꯁꯤꯗꯅ ꯑꯗꯨꯝ ꯂꯩꯕ ꯍꯥꯏꯕꯗꯨ ꯁꯤꯗꯅ ꯑꯗꯨꯝ ꯂꯩꯕ ꯍꯥꯏꯁꯦ ꯗꯨꯅꯤꯌꯥꯁꯤꯗ ꯈꯥꯂꯤꯗꯤꯟ ꯐꯤ ꯍꯥꯏꯅ ꯑꯗꯨꯝ ꯂꯩꯕꯁꯦ ꯑꯣꯏꯅꯕ ꯃꯤ ꯑꯃꯐꯥꯎ ꯁꯦꯝꯈꯤꯗꯦꯕ ꯂꯣꯏ ꯁꯤꯕ ꯅꯥꯏꯈꯤꯗꯕꯅꯦ ꯑꯗꯨ ꯑꯣꯏꯔꯕꯗꯤ ꯅꯪꯅ ꯁꯤꯕ ꯇꯥꯔꯕꯗꯤ ꯃꯈꯣꯏꯗꯨꯗꯤ ꯁꯤꯗꯅ ꯑꯗꯨꯝ ꯂꯩꯒꯗ꯭ꯔꯥ ꯔꯁꯨꯜꯗꯅꯦꯕ ꯍꯥꯏꯔꯤꯁꯤ وما جعلنا لبشر من قبلك الخلد أفإن مت فهم الخالدون ꯅꯪꯒꯤ ꯃꯥꯡꯗ ꯀꯅꯥꯒꯨꯝꯕ ꯍꯣꯏ ꯍꯤꯡꯅ ꯂꯩꯇ꯭ꯔꯦ ꯍꯥꯏꯔꯤꯕ ꯍꯤꯡꯅ ꯂꯩꯕꯩꯗꯨ ꯂꯩꯈꯤꯗ꯭ꯔꯦ ꯊꯋꯥꯏ ꯈꯨꯗꯤꯡꯃꯛ ꯁꯤꯕꯒꯤ ꯃꯍꯥꯎ ꯇꯪꯒꯗꯕꯅꯤ ꯑꯩꯈꯣꯏꯅ ꯌꯦꯡꯒꯅꯤ ꯅꯈꯣꯏꯕꯨ ꯐꯠꯇꯕ ꯑꯃꯁꯨꯡ ꯑꯐꯕꯅ ꯆꯥꯡꯌꯦꯡ ꯇꯧꯗꯨꯅ ꯅꯪꯒꯤ ꯃꯥꯡꯗ ꯂꯩꯈꯤꯕ ꯃꯤ ꯁꯤꯗꯗꯅ ꯁꯦꯝꯕ ꯑꯁꯤ ꯑꯃꯅ ꯁꯦꯝꯗꯣꯏꯁꯤ ꯂꯥꯏꯅꯦꯕ ꯅꯪꯒꯤ ꯃꯥꯡꯗ ꯂꯩꯈꯤꯕꯈꯩꯁꯤ ꯂꯣꯏ ꯁꯤꯈ꯭ꯔꯦ ꯑꯗꯨꯗꯤ ꯏꯁꯥ ꯏꯁꯂꯥꯝꯗꯤ ꯕꯁꯔ ꯅꯠꯇ꯭ꯔꯕ मासु मसामुसु अला करिसु इंसान निदना एकोगी नबी सो इसाला सामने इंसान ने रो इंसान ते रो मासु मन नाउ ले बोलो सी दे इसा सी के ओइद्रो सी पॉइंट टू बी नोटेड प्राणा देखो हम ये रखी दे बसला इसा कुमा सुनिए ना थवाई खुदिमक सिबगी महाउ तंगदबनी ꯑꯩꯈꯣꯏꯅ ꯌꯦꯡꯒꯅꯤ ꯅꯈꯣꯏꯕꯨ ꯐꯠꯇꯕ ꯑꯃꯁꯨꯡ ꯑꯐꯕꯅ ꯆꯥꯡꯌꯦꯡ ꯇꯧꯗꯨꯅ ꯑꯗꯨꯒ ꯑꯔꯣꯏꯕꯗ ꯑꯩꯈꯣꯏꯗ ꯅꯈꯣꯏꯕꯨ ꯍꯜꯂꯛꯀꯗꯕꯅꯤ ꯐꯠꯇꯕꯒꯤ ꯆꯥꯡ ꯐꯠꯇꯕꯒꯤ ꯑꯐꯕꯒ ꯐꯠꯇꯕꯒ ꯑꯅꯤꯃꯛ ꯌꯧꯍꯜꯂꯒ ꯑꯋꯥꯕꯁꯨ ꯇꯥꯍꯟꯒꯅꯤ ꯅꯨꯡꯉꯥꯏꯕꯁꯨ ꯇꯥꯍꯟꯒꯅꯤ ꯑꯅꯤꯃꯛ ꯇꯥꯍꯜꯂꯒ ꯆꯥꯡꯌꯦꯡ ꯇꯧꯗꯣꯏꯅꯦꯕ ꯑꯗ ꯐꯥꯅꯠꯇꯁꯨ ꯂꯩꯔꯣꯏꯕ ꯐꯠꯇ ꯍꯟꯗꯛꯇ ꯂꯩꯔꯣꯏꯕ ꯑꯗꯨꯒ ꯅꯪꯕꯨ ꯎꯕ ꯃꯇꯝꯗ ꯊꯥꯖꯗꯕꯁꯤꯡꯗꯨꯅ ꯃꯨꯍꯝꯃꯗ ꯁꯜꯂꯜꯂꯥꯍꯨ ꯑꯂꯩꯍꯤ ꯋꯁꯜꯂꯝ ꯃꯈꯣꯏꯅ ꯂꯧꯗꯦ ꯅꯪꯕꯨ ꯀꯔꯦꯝ ꯀꯊꯥꯏꯅꯐꯝ ꯑꯣꯏꯅ ꯅꯠꯇꯅ ꯃꯁꯤꯔ ꯉꯥꯡ ꯁꯛꯏ ꯍꯥꯏꯕꯗꯨ ꯅꯈꯣꯏꯒꯤ ꯂꯥꯏꯁꯤꯡꯒꯤ ꯃꯇꯥꯡꯗ ꯑꯗꯨꯕꯨ ꯃꯈꯣꯏꯗꯨꯅ ꯈ꯭ꯋꯥꯏꯗꯒꯤ ꯊꯧꯖꯥꯜ ꯍꯩꯕꯗꯨꯕꯨ ꯄꯜꯂꯛꯄꯗꯗꯤ ꯁꯤꯁꯤꯅꯤ ꯑꯩꯈꯣꯏ ꯃꯩꯃꯥ ꯑꯩꯈꯣꯏꯒꯤ ꯑꯃꯤꯔ ꯄꯤꯔ ꯑꯃꯤꯔ ꯆꯩꯕ ꯀꯥꯡꯕꯨꯗꯨ ꯁꯥꯕ ꯆꯩꯕ ꯁꯥꯕ ꯌꯥꯗꯕꯗꯨ ꯏꯃꯥꯝ ꯌꯥꯗꯕꯗꯨ ꯑꯗꯨꯗꯒꯤ ꯃꯈꯣꯏꯁꯤꯡꯗꯨꯅꯅꯦ ꯑꯜꯂꯥꯍ ꯈꯛꯀꯤ ꯑꯌꯥꯠꯁꯤ ꯍꯥꯏꯔꯣꯕ ꯑꯗꯨꯗꯅ ꯃꯩ ꯍꯧꯏ ꯁꯥꯎꯋꯦꯕ ꯀꯩꯒꯤꯅꯣ ꯑꯜꯂꯥꯍꯒꯤ ꯀꯨꯔꯥꯟꯒꯤ ꯑꯌꯥꯠ ꯑꯅꯤꯅ ꯁꯤꯗ ꯍꯥꯏꯔꯤꯁꯤ ꯌꯦꯡꯉꯨ ꯑꯗꯨꯗ ꯃꯩ ꯍꯧꯋꯦꯕ ꯁꯤꯁꯦ ꯑꯩꯈꯣꯏ ꯏꯁꯥ ꯏꯁꯥꯗ ꯌꯥꯎꯕ꯭ꯔꯥ ꯌꯥꯎꯗꯕ ꯆꯦꯛ ꯇꯧꯒꯗꯕꯅꯤ ꯍꯥꯏꯔꯤꯁꯤꯕ ꯃꯈꯥꯗ ꯃꯈꯣꯏꯒꯤ क्वालिटीꯗꯨꯅ ꯄꯤꯔꯤꯁꯤ ꯃꯈꯣꯏꯗꯨꯅ ꯈ꯭ꯋꯥꯏꯗꯒꯤ ꯊꯧꯖꯥꯜ ꯍꯩꯕꯗꯨꯕꯨ ꯄꯜꯂꯛꯄꯗꯗꯤ
Allah khattagi ne ke mumpala aba ayat ama adradi makhoina thajate ayat tu Allah ge wahi du thajate tu lang ato padur yan jinadar di thajate moi lai sindu yaudar tu ngam pala haira ad haje hayra adi thaje harawe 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 ni yauri ko harawe harawri mi haraw sa autor ato pa pala di lana duna sumaina haibni si al yes kaya as mamay na maro laman nuran ne mai ko etu to pidu ka حاجة حاجة mirsa هاتي ما في اسم ما شو مري ما في خلنا من نور ما ما شو نور فما هيك حاجة برا khanga ni habi ma shi kan kana kan شيء ما كاتي بحاجة abu la ko di nur le ko di abu lahab hai se mai mamai se mai ta gum ngang lang mai mamai ya baza be Nurul ngang ngalang baduraba. adu gini abu la ba adu gini abu lahab hai se Uno di nurji. maming du allah man nung to album le bi ne ba mangan mam lai adu mamai du lang badai maming du abu lahab thole Lik sang ne ba. sem ki bani Meyam sidi langhan be ai dan yadra. sem ki bani mi oi basi ta ha ba ngai ngam da ba mong da utkani aina haidi allah na nakhoida aigi khudam sing aduna ngai ngam dana taksil lakkanu aingonda makhoina hai kaidongoi oigadawriba masigi wadasi nakhoina achumba ngangbasing oirabadi ban ha chu ma di kai de mo no la ko chu bol ha yu na ai كاري ayamnarin khangjaramlabadi thajadabasingdona matamdu makhoina ngakthokjaba ngamloidaba maidu makhoigi mamai singdagi natraga makhoigi manangan singdagi amadi makhoibu mateng su pangbiroidaba nganglam loidabani dandidugi matangda karemnana khangdaba ine ngangi khanga ba di tane ba hai ro si mane adu khanga ba di si kari na adu ke ta kirketa sum phongdokpani sibe moy khangamadi hai praktan natte lakani madu makhoida ikhang khang hodana maduna budhi manghangani makhoibu ngamloi makhoina madubu ngakthokpa natraga makhoida matam su pibiroi makhatana ikhang khang hodana thajadaba singda hojiki azab si lakana kayamar ro sibo ero ikhang khang hodana thajaba gangu di khitang isara khangba yai si de di a adu u ban te da na mo kai u ma ta di khanga ni ti re la ha sukhang khangoro ikhang khangda lakani haji thajadaba gangu dani go karem kathai na bi kharabani rasul singbu nangi namangda adubu pumyom yom san khibani makhoi ge manungdagi karem kathai na riba singdu makhoi na karem nakhiba dandi adumakna Muhammad nang ta na te ba kare na nabi kare na bas nabi ba kai do na kare na matam du ma fam du mi me amam na adang war ro nang ta bu hai bam to tum hai kare na ke kare ni nang kare ta ro ta hayo kanana ngak senbiba ngamgadage Quran si matang da hai matam kare na eklo na kare na du pa hum piru no humpi gano do hai ram ba hai di haide haram maga Quran dani nang kare na do na hayo kanana ngak senbiba ngamgadage nakhoibu ahing amadi nungtilda khwaidagi thawjal haibadudagi natte makhoina makhoigi rappu ningsingbadagi mamai leithokpani Zama na har ji Quran si tar di wa ne ba hai ma da hai ba la mon pa di la si manung bu yaw bu sik ne ba hai moina garemnariba thajadriba amamdo ningsingbadagi mamai leithokpadaineba ningsingbadi quran sidai mamai leithokpa zikir sidagi sidai mamai leithokpa sidi subeng engdada leirodi garemnaba horkana masa masa khano ta pi ra ba masa ni sin na bu oi ra la se si la si de mo kare ne mamai leithokpa natraga leirabra makhoigi laising makhoi bungak senbinaba aikhoi natab allah natana makhoi duna ngamjadabani masabu phau mateng pangjaba natraga makhoi du aikhoi dagi ngakthok pirabasu natte hujigi moina la level leader sing do kan kalne khallone makhoi du phau masa phau mateng pang mangamoy ngambana te baduga allah dai ngakthok pasu ngamoy le qaribuna ila allah zulfa kon la si murti si bu na te ba
ꯁꯤ ꯃꯨꯔꯇꯤꯁꯤꯒꯤ ꯃꯄꯨ ꯑꯣꯏꯕ ꯐꯔꯤꯁꯇꯥ ꯑꯣꯏꯔꯣ ꯅꯕꯤ ꯑꯣꯏꯔꯣ ꯑꯗꯨꯗꯨꯅ ꯑꯩꯈꯣꯏ ꯑꯜꯂꯥꯍꯒꯤ ꯃꯅꯥꯛꯇ ꯈꯔ ꯃꯇꯦꯡ ꯅꯛꯁꯤꯜꯍꯟꯕꯩꯅꯦ ꯍꯥꯏꯔꯤ. ꯇꯧꯕꯅꯤ ꯃꯨꯔꯇꯤ ꯂꯥꯠꯄ ꯅꯠꯇꯦꯅ ꯍꯥꯏꯌꯦꯕ ꯃꯣꯏꯅ ꯑꯗꯨꯒꯤ ꯋꯥꯔꯤꯅꯤ ꯁꯤ ꯍꯥꯏꯔꯤꯁꯤ ꯑꯗꯨꯗꯤ ꯃꯈꯣꯏꯗꯨꯗꯤ ꯑꯗꯨꯒꯨꯝꯕ ꯕꯨꯖꯨꯔꯁꯤꯡꯗꯨꯗꯤ ꯃꯁꯥꯕꯨ ꯐꯥꯎ ꯀꯟꯕ ꯉꯝꯃꯣꯏ ꯑꯩꯈꯣꯏꯕꯨ ꯀꯔꯝꯕ ꯀꯟꯗꯧꯔꯤꯃꯣ ꯁꯔꯀꯥꯔ ꯀꯔꯝꯍꯥꯏꯅ ꯇꯧꯗꯧꯔꯤꯃꯣ ꯃꯁꯥꯒꯤ ꯍꯧ ꯂꯥꯎꯅꯕ ꯃꯇꯝꯗꯗꯤ ꯅꯠꯇꯦ ꯄꯤꯕꯤꯕꯅꯤ ꯑꯩꯈꯣꯏꯅ ꯑꯐꯕ ꯄꯣꯠꯁꯤꯡ ꯃꯈꯣꯏꯗ ꯊꯥꯖꯗꯕꯁꯤꯡꯗ ꯑꯃꯁꯨꯡ ꯃꯈꯣꯏꯒꯤ ꯃꯄꯥꯁꯤꯡꯗ ꯁꯥꯡꯅ ꯍꯧꯈꯤꯗ꯭ꯔꯤ ꯐꯥꯎ ꯃꯈꯣꯏꯗ ꯃꯄꯨꯟꯁꯤꯗꯨ ꯑꯗꯨꯕꯨ ꯃꯈꯣꯏꯅ ꯎꯗꯕ꯭ꯔꯥ ꯑꯜꯂꯥꯍꯅ ꯄꯥꯏꯁꯤꯜꯂꯛꯂꯤꯕꯗꯨ ꯃꯈꯣꯏꯒꯤ ꯂꯝꯗꯨ ꯑꯗꯨꯗꯒꯤ ꯃꯈꯣꯏꯁꯤ ꯇꯞ ꯇꯞ ꯄꯥꯏꯁꯤꯜꯂꯛꯏꯗꯨ ꯃꯈꯣꯏ ꯎꯗꯕ꯭ꯔꯥꯕ ꯃꯈꯣꯏꯒꯤ ꯂꯝꯗꯨ ꯇꯞꯅ ꯇꯞꯅ ꯀꯛꯊꯗꯨꯅ ꯃꯈꯣꯏꯒꯤ ꯁꯤꯃꯥꯅꯥꯁꯤꯡꯗꯨ ꯃꯣꯏ ꯕꯥꯎꯟꯗꯔꯤꯁꯤꯡꯗꯨ ꯑꯗꯨ ꯑꯣꯏꯔꯕꯗꯤ ꯃꯈꯣꯏꯅꯔ ꯃꯊꯛ ꯊꯣꯡꯒꯗꯧꯔꯤꯕꯗꯨ ꯃꯈꯣꯏꯁꯨ ꯁꯤꯕ ꯅꯥꯏ ꯃꯈꯣꯏ ꯂꯝꯗꯨ ꯂꯣꯏꯁꯤꯟꯕ ꯅꯥꯏ ꯃꯈꯣꯏꯁꯨ ꯑꯗꯨꯝ ꯃꯊꯪ ꯑꯃꯅ ꯄꯥꯏꯍꯧꯋꯤ ꯑꯗꯨ ꯈꯟꯊꯗ꯭ꯔ ꯎꯗ꯭ꯔꯦꯕ ꯑꯗꯨꯗꯤ ꯀꯔꯝꯍꯥꯏꯅꯅꯣꯕ ꯃꯈꯣꯏꯅ ꯃꯊꯛ ꯊꯣꯡꯗꯧꯔꯤꯁꯤ ꯍꯥꯏꯗꯤ ꯑꯗꯨꯅ ꯀꯥꯟꯅꯗꯦ ꯍꯥꯏꯕ ꯄꯔꯃꯥꯟ ꯑꯃꯅꯦꯕ ꯁꯤ ꯗꯨꯅꯤꯌꯥꯗ ꯁꯥꯡꯅ ꯍꯤꯡꯉꯁꯨ ꯁꯨꯝ ꯋꯥꯡꯅ ꯃꯥꯟꯁꯥꯡꯁꯦ ꯄꯥꯏꯔꯁꯨ ꯑꯗꯨꯅ ꯀꯔꯤꯝ ꯀꯥꯟꯅꯗꯦ ꯍꯥꯏꯕꯅꯦꯕ ꯍꯥꯏꯌꯨ ꯑꯩꯗꯤ ꯁꯨꯞꯅꯒꯤ ꯆꯦꯛꯁꯤꯟꯋꯥ ꯍꯥꯏꯕꯇꯅꯤ ꯇꯣꯏꯅ ꯂꯥꯛꯄ ꯌꯥꯇꯨ ꯂꯥꯛꯑꯦ ꯅꯈꯣꯏꯗ ꯂꯥꯏꯕꯥꯎꯗꯨ ꯋꯥꯍꯤꯗꯨꯅ ꯑꯗꯨꯕꯨ ꯑꯗꯨꯕꯨ ꯃꯅꯥ ꯄꯪꯕꯅꯗꯤ ꯇꯥꯗꯦ ꯀꯧꯔꯤꯕꯗꯨ ꯃꯈꯣꯏꯗ ꯆꯦꯛꯁꯤꯟꯋꯥꯗꯨ ꯍꯥꯏꯕꯤꯕ ꯃꯇꯝꯗ ꯅꯥꯄꯪꯕꯇꯅꯅꯦ ꯇꯥꯗ꯭ꯔꯤꯁꯤ ꯑꯗꯨꯕꯨ ꯊꯦꯡꯂꯕꯗꯤ ꯃꯈꯣꯏꯕꯨ ꯁꯍꯨꯝ ꯑꯃꯅ ꯅꯪꯒꯤ ꯔꯕꯀꯤ ꯗꯟꯗꯤꯒꯤ ꯁꯣꯏꯗꯅꯃꯛ ꯍꯥꯏꯔꯛꯀꯅꯤ ꯃꯈꯣꯏꯅ ꯑꯋꯥꯕꯤꯅꯤ ꯑꯩꯈꯣꯏꯒꯤ ꯇꯁꯦꯡꯅꯃꯛ ꯑꯩꯈꯣꯏꯗꯤ ꯑꯣꯏꯔꯨꯔꯦ ꯑꯔꯥꯟꯕ ꯇꯧꯕꯁꯤꯡ ꯁꯤꯗꯤ ꯍꯦꯛꯇ ꯍꯥꯏꯔꯛꯀꯅꯦꯕ ꯑꯩ ꯁꯣꯏꯔꯨꯔꯦꯅ ꯗꯨꯅꯤꯌꯥꯗꯁꯨ ꯑꯗꯨꯝ ꯍꯥꯏꯗꯣꯏꯅꯤ ꯑꯖꯥꯕ ꯂꯥꯛꯑ ꯃꯇꯝꯗ ꯍꯥꯏꯕꯁꯨ ꯀꯥꯟꯅꯔꯣꯏ ꯀꯌꯥꯃꯨꯛ ꯑꯣꯏꯔ ꯃꯇꯨꯡꯗ ꯑꯥꯗ ꯍꯤꯁꯥꯕ ꯀꯤꯇꯥꯕ ꯃꯇꯝꯗꯁꯨ ꯑꯩ ꯂꯥꯜꯂꯨꯔꯦ ꯆꯦꯟꯕ ꯁꯨꯡꯌꯥ ꯌꯥꯔꯣꯏ ꯑꯩꯈꯣꯏꯅ ꯊꯝꯒꯅꯤ ꯆꯨꯝꯅ ꯑꯣꯟꯕ ꯐꯂꯥꯁꯤꯡꯗꯨ ꯍꯦꯟꯒꯠꯍꯟꯕꯤꯒꯗꯕ ꯅꯨꯃꯤꯠꯇ ꯑꯗꯨꯅ ꯆꯨꯝꯗꯅ ꯈꯛ ꯇꯧꯕꯤꯔꯣꯏ ꯊꯋꯥꯏ ꯑꯃꯠꯇꯗ ꯀꯔꯤꯝꯇ ꯈꯜꯗꯨ ꯐꯖꯅ ꯑꯣꯟꯒꯗꯧꯔꯤꯕ ꯊꯋꯥꯏ ꯑꯃꯐꯥꯎꯗ ꯆꯨꯝꯗꯅ ꯇꯧꯕꯤꯔꯣꯏꯕ ꯀꯔꯤꯝꯇꯕꯨ ꯎꯒ꯭ꯔꯇꯦ ꯇꯧꯔꯣ ꯁꯦꯜꯗꯨ ꯐꯂꯥꯗꯨ ꯐꯦꯔ ꯐꯥ ꯂꯩꯍꯜꯂꯔꯣꯏ ꯃꯗꯨꯅ ꯍꯪꯒꯥꯝ ꯃꯔꯨ ꯑꯃꯠꯇꯒꯤ ꯑꯔꯨꯝꯕꯒꯤ ꯆꯥꯡ ꯑꯣꯏꯔ ꯐꯥꯎ ꯈꯖꯤꯛ ꯎꯅꯥꯝꯒꯤ ꯃꯥꯜ ꯅꯤꯀꯤ ꯇꯧꯔꯁꯨ ꯕꯗꯤ ꯇꯧꯔꯁꯨ ꯃꯗꯨꯗꯨ ꯆꯞ ꯆꯥꯅ ꯑꯣꯟꯒꯅꯤ ꯑꯩꯈꯣꯏꯅ ꯄꯨꯊꯣꯔꯛꯀꯅꯤ ꯃꯗꯨ ꯑꯣꯛꯂꯕꯅꯤ ꯑꯩꯈꯣꯏꯅ ꯍꯤꯁꯥꯞ ꯇꯧꯕꯒꯤꯗꯤ ꯁꯤꯒꯤꯁꯦ ꯐꯠꯇꯕ ꯑꯣꯏꯔꯁꯨ ꯈꯤꯇꯪ ꯐꯠꯇꯕ ꯑꯣꯏꯔꯁꯨ ꯇꯧꯔꯃꯣ ꯍꯥꯏꯁꯤ ꯁꯣꯏꯗꯅ ꯄꯨꯊꯣꯔꯛꯀꯅꯤ ꯃꯥꯅ ꯁꯋꯥꯕ ꯈꯤꯇꯪ ꯐꯠꯇꯕ ꯃꯌꯥꯝꯗꯨꯅ ꯃꯌꯥꯝ ꯄꯨꯜꯂ ꯑꯣꯏꯔꯛꯑꯗꯤ ꯐꯠꯇꯕ ꯃꯌꯥꯝ ꯑꯣꯏꯔꯛꯀꯗꯧꯔꯤꯕꯅꯤ ꯑꯐꯕ ꯈꯔꯗꯨꯅ ꯃꯇꯦꯛ ꯃꯌꯥꯝ ꯄꯨꯜꯂꯛꯑꯗꯤ ꯑꯐꯕ ꯃꯌꯥꯝ ꯑꯣꯏꯔꯛꯀꯗꯧꯔꯤꯕꯅꯤ ꯑꯗꯨꯅ ꯑꯩꯈꯣꯏꯅ ꯅꯤꯀꯤ ꯁꯤ ꯃꯆꯥ ꯑꯣꯏꯔꯁꯨ ꯀꯔꯤꯒꯨꯝꯕ ꯅꯤꯀꯤ ꯑꯃ ꯁꯗꯀꯥ ꯈꯩꯔꯥ ꯑꯃꯗꯤ ꯑꯣꯏꯔꯣ ꯅꯤꯀꯤꯁꯤ ꯃꯆꯥ ꯑꯣꯏꯕ ꯇꯥꯔꯁꯨ ꯃꯆꯥꯗꯣ ꯍꯟꯊꯕ ꯃꯤ ꯑꯃꯅ ꯈꯜꯂꯨꯅꯣ ꯏꯂꯥꯏ ꯂꯥꯏꯅ ꯈꯜꯂꯣꯏꯗꯕꯅꯤ ꯑꯗꯨꯗꯩ ꯑꯃꯅ ꯍꯤꯁꯥꯞ ꯀꯤꯇꯥꯕꯁꯤ ꯑꯜꯂꯥꯍꯅ ꯄꯤꯒꯗꯧꯔꯤꯕ ꯑꯜꯂꯥꯍꯅ ꯇꯧꯒꯗꯧꯔꯤꯕ ꯍꯤꯁꯥꯞꯁꯤ ꯁꯤꯅ ꯑꯣꯛꯀꯗꯕꯅꯦꯕ ꯑꯩꯈꯣꯏꯅ ꯁꯤꯗ ꯍꯤꯁꯥꯞ ꯇꯧꯅꯩꯗꯅ ꯍꯦꯛꯇ ꯃꯥꯗꯤ ꯑꯗꯨꯅꯤ ꯑꯗꯥꯅꯦꯅ ꯁꯤꯁꯨ ꯇꯧꯔꯣꯏꯗꯕꯅꯤ ꯍꯤꯁꯥꯞ ꯂꯣꯏ ꯃꯗꯨ ꯃꯌꯥꯝ ꯗꯨꯅꯤꯌꯥ ꯄꯨꯝꯅꯃꯛꯀꯤ ꯑꯗꯝ ꯍꯥꯛꯇꯛꯇꯒꯤꯅ ꯀꯌꯥꯝ ꯐꯥꯎꯗ ꯂꯩꯈ꯭ꯔꯦ ꯃꯤꯁꯤꯗꯤ ꯃꯁꯤꯡ ꯊꯤꯕ ꯉꯝꯕ ꯅꯠꯇꯦꯕ ꯑꯗꯨ ꯍꯤꯁꯥꯞꯇꯤ ꯑꯗꯨꯗꯤ ꯂꯥꯏꯈ꯭ꯔꯦꯗ ꯑꯩꯗꯤ ꯁꯤꯅ ꯍꯥꯏꯕ ꯅꯈꯣꯏꯅ ꯑꯗꯨꯃꯛ ꯈꯟꯕ ꯇꯥꯔꯗꯤ ꯀꯐꯥ ꯕꯦꯅꯥ ꯍꯥꯁꯤꯕꯤꯅ ꯑꯩ ꯍꯤꯁꯥꯞ ꯇꯧꯕꯗꯤ ꯑꯩꯅ ꯏꯔꯛꯅꯦꯕ ꯑꯩꯅ ꯉꯝꯃꯦꯕ ꯁꯤꯐꯥꯎꯗ ꯇꯧꯔꯁꯤ ꯌꯥꯔꯦ ꯁꯤ ꯇꯪꯀꯛ ꯑꯃ ꯋꯥꯠꯂꯤꯕ꯭ꯔꯣ ꯏꯟꯅ ꯂꯥ ꯁꯔꯤꯎꯜ ꯍꯤꯁꯥꯞꯁꯨ ꯍꯥꯏꯔꯦꯗꯅ ꯑꯜꯂꯥꯍ ꯇꯥꯂꯥꯗꯤ ꯄꯤꯈꯤꯕꯅꯤ ꯍꯤꯁꯥꯞ ꯇꯧꯕ ꯄꯤꯈꯤꯕꯅꯤ ꯑꯩꯈꯣꯏꯅ ꯃꯨꯁꯥ ꯑꯃꯁꯨꯡ ꯍꯥꯔꯨꯟꯗ ꯑꯆꯨꯝ ꯑꯔꯥꯟ ꯈꯟꯗꯣꯛ ꯈꯟꯖꯤꯟ ꯇꯧꯕ ꯍꯥꯏꯗꯤ ꯐꯨꯔꯀꯥꯟꯗꯨ ꯉꯝꯅꯕ ꯒ꯭ꯌꯥꯟ ꯃꯉꯥꯜ ꯑꯃ ꯑꯃꯁꯨꯡ ꯅꯤꯡꯁꯤꯡꯍꯟꯕꯤꯕ ꯑꯃ ꯆꯨꯝꯅ ꯆꯠꯆꯕꯁꯤꯡꯒꯤꯗꯃꯛ ꯃꯨꯁꯥ ꯑꯃꯁꯨꯡ ꯍꯥꯔꯨꯟꯗꯁꯨ ꯄꯤꯈꯤꯕ ꯐꯨꯔꯀꯥꯟ ꯀꯨꯔꯥꯟ ꯁꯨꯝꯕ ꯃꯈꯣꯏꯒꯤ ꯔꯕꯄꯨ ꯐꯨꯔꯀꯥꯟ ꯑꯃ ꯄꯤꯈꯤ ꯍꯥꯏꯁꯤ ꯇꯧꯔꯥꯠꯇꯨ ꯑꯣꯏꯔꯁꯨ ꯌꯥꯏ ꯅꯠꯇ꯭ꯔꯒ ꯑꯆꯨꯝ ꯆꯨꯝꯗ ꯈꯪꯅꯕ ꯃꯣꯖꯥ ꯑꯣꯏꯔꯁꯨ ꯌꯥꯏ ꯑꯗꯩ ꯖꯤꯌꯥꯟ ꯃꯉꯥꯜ ꯍꯥꯏꯁꯦ ꯃꯉꯥꯜꯁꯤ ꯃꯥꯒꯤ ꯃꯉꯥꯜ ꯑꯃ ꯄꯤꯕꯗꯣ ꯑꯗꯨ ꯑꯣꯏꯔꯁꯨ ꯌꯥꯏ ꯅꯠꯇ꯭ꯔꯁꯨ ꯑꯆꯨꯝꯕꯁꯤ ꯁꯤꯅ ꯈꯪꯅꯕ ꯄꯨꯔꯥ ꯁꯦꯡꯅ ꯈꯪꯕ ꯉꯝꯕ ꯃꯉꯥꯜꯒꯨꯝꯅ ꯈꯪꯕ ꯉꯝꯕ ꯁꯤꯗ ꯃꯉꯥꯜꯗꯨ ꯑꯃꯝꯕꯗ ꯂꯩꯔꯝꯕ ꯄꯣꯠꯇꯨ ꯈꯪꯉꯤꯗꯅ ꯃꯉꯥꯜ ꯂꯥꯛꯀꯥꯟꯗ ꯑꯗꯨꯃꯥꯏꯅ ꯑꯣꯏꯅ ꯂꯥꯏꯔꯤꯛꯇꯨ ꯄꯤꯈꯤꯕꯅꯤ ꯀꯥꯟꯗꯨ ꯄꯤꯈꯤꯕꯅꯤ ꯑꯗꯨ ꯃꯣꯖꯤꯖꯥꯁꯤꯡꯗꯨ ꯄꯤꯈꯤꯕꯅꯦꯕ ꯃꯁꯤ ꯀꯔꯤꯒꯤꯗꯃꯛꯇ ꯖꯤꯀꯔꯟ ꯑꯗꯨꯒ ꯅꯤꯡꯁꯤꯡꯕ ꯑꯃ ꯑꯣꯏꯅꯁꯨ ꯑꯣꯏꯍꯜꯂꯦꯕ
ꯀꯅꯥꯒꯤꯗꯃꯛꯇ ꯆꯨꯝꯅ ꯆꯠꯂꯤꯕꯁꯤꯡ ꯀꯅꯥꯒꯨꯝꯕꯅ ꯗꯤꯟꯁꯤ ꯗꯤꯟ ꯑꯆꯨꯝꯕ ꯗꯤꯟ ꯙꯔꯃꯁꯤ ꯆꯠꯀꯦꯅ ꯈꯜꯂꯣꯅꯦ ꯑꯗꯨꯗꯤ ꯁꯤꯅ ꯍꯥꯏꯔꯤꯁꯤ ꯑꯌꯥꯁꯤ ꯃꯇꯨꯡ ꯏꯟꯅ ꯀꯨꯔꯥꯟꯁꯤꯅ ꯈꯟꯗꯣꯛꯀꯅꯦꯕ ꯆꯨꯝꯃꯤ ꯆꯨꯝꯗꯦꯁꯤ ꯑꯇꯣꯞꯄ ꯄꯣꯠ ꯑꯃ ꯐꯥꯎꯅ ꯈꯜꯂꯣꯏ ꯑꯗꯨꯒꯤꯅꯤ ꯁꯤ ꯐꯨꯔꯀꯥꯟ ꯍꯥꯏꯔꯛꯏꯁꯤ ꯇꯧꯔꯥ ꯑꯣꯏꯔꯣ ꯀꯨꯔꯥꯟ ꯑꯣꯏꯔꯣ ꯏꯟꯖꯤꯜ ꯑꯣꯏꯔꯣ ꯊꯥꯈꯤꯕ ꯂꯥꯏꯔꯤꯛ ꯃꯈꯩꯗꯨ ꯑꯗꯨꯗꯨ ꯂꯣꯏ ꯐꯨꯔꯀꯥꯟ ꯉꯥꯛꯇꯅꯦ ꯁꯤ ꯐꯨꯔꯀꯥꯟꯁꯤꯅ ꯈꯟꯗꯣꯛꯀꯅꯦꯕ ꯃꯈꯣꯏꯒꯤ ꯔꯕꯄꯨ ꯎꯗꯅ ꯀꯤꯖꯕꯁꯤꯡꯒꯤ ꯑꯃꯁꯨꯡ ꯃꯈꯣꯏꯅ ꯄꯨꯡꯐꯝꯗꯨꯒꯤꯁꯨ ꯄꯥꯈꯠꯆꯕ ꯑꯗꯨꯅꯤ ꯑꯗꯨꯒꯤꯁꯤꯡꯗꯨ ꯃꯨꯠꯇꯀꯤꯌꯗꯤ ꯑꯜꯂꯗꯤꯅ ꯌꯛꯁꯧꯅ ꯔബ്ꯕꯍꯨꯝ ꯃꯈꯣꯏ ꯃꯄꯨꯕꯨ كيربا ꯀꯤꯔꯤꯕ بالغيب ꯎꯗ꯭ꯔꯁꯨ ꯕꯤꯜ ꯒꯩꯕꯤꯗꯤ ꯎꯗ꯭ꯔꯁꯨ ꯑꯗꯨ ꯁꯤꯒꯤ ꯃꯨꯠꯇꯀꯤꯟꯁꯤꯡꯁꯦ ꯆꯨꯝꯅ ꯆꯠꯆꯕ ꯀꯤꯔꯤꯕꯁꯤꯡꯁꯦ ꯃꯈꯣꯏꯒꯤꯅꯦꯕ ꯐꯨꯔꯀꯥꯟꯁꯤ ꯃꯈꯣꯏꯅ ꯈꯛꯇ ꯁꯤꯖꯤꯟꯅꯔꯛꯀꯗꯧꯔꯤꯁꯤ ꯑꯇꯩꯗꯤ ꯀꯅꯥꯅ ꯁꯤꯖꯤꯟꯅꯔꯛꯀꯅꯤ ꯑꯗꯨꯒ ꯃꯁꯤꯒꯤꯁꯤ ꯀꯨꯔꯥꯟꯁꯤ ꯄꯥꯎꯖꯦꯜ ꯑꯃꯅꯤ ꯌꯥꯏꯐꯔꯕ ꯃꯗꯨꯕꯨ ꯑꯜꯂꯥꯍꯅ ꯊꯥꯗꯕꯤꯔꯛꯄ ꯑꯗꯨ ꯑꯣꯏꯔꯕꯗꯤ ꯅꯈꯣꯏꯅ ꯃꯁꯤꯕꯨ ꯌꯥꯔꯣꯏꯗꯧꯔꯤꯕ꯭ꯔꯥ ꯁꯨꯔꯀꯜꯂꯥꯍ ꯁꯤ ꯈꯛꯇꯅꯤ ꯍꯥꯏꯔꯤꯕ ꯁꯤ ꯀꯨꯔꯥꯟꯁꯤꯅꯦ ꯀꯨꯔꯥꯟ